ꯌꯦꯡꯉꯣ, ꯊꯥꯔꯠ ꯄ꯭ꯔꯣꯄꯣꯁꯅꯦꯜ ꯀꯧꯕ ꯇꯣꯄꯤꯛ ꯃꯆꯥ ꯑꯝꯇꯪ ꯌꯦꯡꯒꯦ, ꯍꯥꯏꯒꯦ, ꯑꯗꯨꯒ ꯁꯤꯒꯤ ꯀꯣꯏꯁꯟ ꯑꯃꯨꯛ ꯍꯣꯠꯂꯛꯀꯦ꯫ ꯊꯥꯔꯠ ꯄ꯭ꯔꯣꯄꯣꯁꯅꯦꯜ ꯀꯣ, ꯊꯥꯔꯠ ꯄ꯭ꯔꯣꯄꯣꯁꯅꯦꯜ ꯄꯨꯊꯣꯛꯄꯁꯦ ꯀꯃꯥꯏꯅ ꯇꯧꯒꯦ ꯃꯇꯝꯗ, ꯑꯦꯅꯤ ꯅꯝꯕꯔ ꯑꯃ ꯄꯤꯔꯝꯃꯣꯕ, ꯑꯦꯅꯤ ꯅꯝꯕꯔ ꯑꯃ, A 5 ꯍꯥꯏꯒꯦꯔꯥ ꯀꯣ, B 6 ꯍꯥꯏꯒꯦꯔꯥ, ꯃꯥꯒꯤ ꯅꯝꯕꯔ ꯑꯅꯤ ꯄꯤꯔꯝꯃꯦꯕ, ꯐꯥꯔꯁ ꯅꯝꯕꯔ ꯀꯧꯕ ꯑꯃ, ꯁꯦꯀꯦꯟ ꯅꯝꯕꯔ ꯀꯧꯕ ꯑꯃ, ꯐꯥꯔꯁ ꯅꯝꯕꯔ ꯑꯃꯒ ꯁꯦꯀꯦꯟ ꯅꯝꯕꯔ ꯑꯃꯒ ꯄꯤꯔꯝꯃꯦꯕ, ꯑꯦꯅꯤ ꯅꯝꯕꯔ ꯀꯣ꯫ ꯁꯤ ꯀꯣꯏꯁꯟ ꯑꯃꯨꯛ ꯃꯊꯪ ꯍꯣꯠꯂꯛꯀꯦ, ꯑꯗꯨꯗꯤ ꯌꯦꯡꯉꯣꯕ꯫ ꯑꯗꯣ ꯑꯁꯤꯗꯅ ꯀꯃꯟ ꯖꯦꯅꯔꯦꯜ ꯑꯣꯏꯅ A ꯍꯥꯏꯅ ꯂꯧꯔꯁꯦꯕ꯫ A ꯀꯧꯕ ꯑꯃꯅꯦ, ꯀꯩ ꯀꯧꯕ ꯑꯃ ꯂꯧꯔꯁꯦꯕ, B ꯀꯧꯕ ꯑꯃ꯫ ꯃꯥꯒꯤ ꯊꯥꯔꯠ ꯄ꯭ꯔꯣꯄꯣꯁꯅꯦꯜ ꯄꯨꯊꯣꯛꯑꯦ꯫ ꯑꯦꯛꯖꯥꯝ, SSCꯒꯤ ꯑꯦꯛꯖꯥꯝ ꯈꯨꯗꯤꯡꯃꯛ, SSC exam ꯑꯗꯨꯝ ꯍꯪ ꯂꯩꯔꯝꯅꯦꯕ ꯊꯥꯔꯠ ꯄ꯭ꯔꯣꯄꯣꯁꯅꯦꯜꯁꯦ꯫ ꯑꯗꯨꯅ ꯑꯩꯅ ꯇꯥꯛꯂꯛꯏꯁꯦꯀꯣ꯫ ꯊꯥꯔꯠ ꯄ꯭ꯔꯣꯄꯣꯁꯅꯦꯜ ꯍꯥꯏꯁꯦ, ꯑꯍꯥꯟꯕ ꯅꯝꯕꯔ A ꯀꯧꯕ ꯑꯃ ꯂꯧꯔꯁꯤ, ꯃꯊꯪ B ꯀꯧꯕ ꯑꯃ ꯂꯧꯔꯁꯤ꯫ ꯅꯝꯕꯔ ꯑꯅꯤ ꯈꯛꯇ ꯅꯠꯇ꯭ꯔꯥ ꯄꯤꯔꯤꯁꯤ, ꯐꯥꯔꯁ, ꯁꯦꯀꯦꯟ꯫ ꯊꯥꯔꯠꯇꯣ ꯄꯨꯊꯣꯛꯑꯣ ꯍꯥꯏꯕꯅꯦꯕ꯫ ꯊꯥꯔꯠꯇꯣ ꯄꯨꯊꯣꯛꯑꯣ ꯍꯥꯏ ꯇꯥꯔꯗꯤ ꯀꯃꯥꯏꯅ ꯇꯧꯒꯅꯤ ꯍꯥꯏꯕ? ꯁꯦꯀꯦꯟ ꯅꯝꯕꯔꯗꯣ ꯑꯗꯨ ꯁ꯭ꯀ꯭ꯋꯥꯔ ꯀꯥꯕꯤꯔꯣ, ꯑꯗꯨꯒ ꯐꯥꯔꯁ ꯅꯝꯕꯔꯅ ꯌꯦꯟꯕꯤꯔꯣ꯫ ꯊꯥꯔꯠ ꯄ꯭ꯔꯣꯄꯣꯁꯅꯦꯜ ꯄꯨꯊꯣꯛꯀꯦꯗꯤ ꯀꯔꯤ ꯍꯥꯏꯕ? ꯁꯦꯀꯦꯟ ꯅꯝꯕꯔꯗ ꯁ꯭ꯀ꯭ꯋꯥꯔ ꯀꯥꯕꯤꯔꯣ, ꯑꯗꯨꯒ ꯐꯥꯔꯁ ꯅꯝꯕꯔꯅ ꯌꯦꯟꯕꯤꯔꯣ꯫ ꯁꯤ ꯀꯣꯏꯁꯟ ꯃꯊꯪ ꯍꯣꯠꯂꯛꯀꯦ ꯌꯦꯡꯉꯨ꯫ SSC GDꯗ ꯍꯪꯕ ꯀꯣꯏꯁꯟ ꯀꯣ꯫ ꯌꯦꯡꯉꯣ, ꯍꯧꯖꯤꯛꯀꯤ ꯊꯥꯔꯠ ꯄ꯭ꯔꯣꯄꯣꯁꯅꯦꯜꯗꯨꯒꯤ ꯃꯔꯤ ꯂꯩꯅꯕ ꯀꯣꯏꯁꯟ ꯑꯃ ꯍꯣꯠꯂꯁꯤꯀꯣ꯫ ꯍꯧꯖꯤꯛ what is the third proportional of 4 and 12? 4ꯒ 12ꯒꯤ third proportional ꯀꯅꯥꯅꯣ ꯍꯥꯏꯕꯅꯦꯕ꯫ A 4 ꯑꯣꯏꯔꯦꯀꯣ, Bꯅ ꯀꯌꯥ ꯑꯣꯏꯔꯦ? 12꯫ ꯑꯗꯨꯗꯤ ꯁꯤꯗꯤ ꯀꯌꯥ ꯑꯣꯏꯔꯅꯤ? 12 ꯏꯟꯇꯨ 12, 12 ꯁ꯭ꯀ꯭ꯋꯥꯔ ꯀꯥꯕꯤꯔꯣ ꯍꯥꯏꯕꯅꯤꯅ 4ꯅ ꯌꯦꯜꯂꯦ, 4 ꯀꯛꯑꯦ, ꯁꯤ 3 ꯇꯥꯔꯦ꯫ ꯑꯗꯨꯗꯤ 3 12 ꯖꯥ 36, 3 36 ꯇꯥꯔꯦꯀꯣ꯫ ꯁꯨꯃꯥꯏꯅ ꯏꯊꯣꯛꯑꯁꯨ ꯌꯥꯏ, 4 12 X, ꯑꯗꯨꯒ 4ꯒ X into ꯇꯧꯔꯒ ꯁꯨꯃꯥꯏꯅ 4X equal to 12 into 12, 12 square. X ꯄꯨꯊꯣꯛꯀꯦ ꯍꯥꯏꯔꯗꯤ 12 ꯏꯟꯇꯨ 12 ꯕꯥꯏ 4, 4 ꯀꯛꯑꯗꯤ 3 ꯇꯥꯔꯦ, ꯑꯗꯨꯗꯤ 36 ꯇꯥꯔꯦꯗꯅ꯫ ꯁꯨꯃꯥꯏꯅ ꯍꯣꯠꯂꯁꯨ ꯌꯥꯏꯌꯦꯕ꯫ ꯂꯥꯏꯈ꯭ꯔ ꯄꯣꯠꯅꯤꯗ, ꯂꯥꯏꯕꯅꯦ, ꯌꯥꯝ ꯂꯥꯏꯕꯅꯦ ꯀꯣ꯫ ꯇꯣꯏꯅ ꯄ꯭ꯔꯦꯛꯇꯤꯁ ꯇꯧꯔꯒ ꯈꯪꯉꯛꯀꯅꯤ꯫ ꯌꯥꯔꯦꯀꯣ꯫ SSC GD 2025ꯇ ꯍꯪꯕ ꯀꯣꯏꯁꯟ ꯑꯃ ꯄꯨꯗꯨꯅ ꯂꯥꯛꯑꯦ꯫ What is the third proportional to 16 and 48? ꯁꯤ ꯌꯥꯝ ꯂꯥꯏꯀꯣ꯫ ꯁꯤ ꯀꯃꯥꯏꯅ ꯍꯣꯠꯀꯦ ꯍꯥꯏ ꯃꯇꯝꯗ, third proportional to 16 and 48 ꯍꯥꯏꯕꯅꯦꯕꯀꯣ꯫ ꯑꯗꯨꯗꯤ ꯁꯨꯃꯥꯏꯅ ꯏꯕꯤꯔꯣ ꯐꯥꯔꯁꯇ, ꯑꯗꯨꯒ X ꯍꯥꯏꯅ ꯂꯧꯕꯤꯔꯣꯀꯣ, ꯁꯨꯃꯥꯏꯅꯀꯣ꯫ ꯑꯗꯨ ꯑꯣꯏꯇꯥꯔꯗꯤ ꯊꯥꯔꯠ ꯄ꯭ꯔꯣꯄꯣꯔꯁꯟ ꯍꯪꯉꯤꯁꯤ X ꯁꯤꯅꯦꯕ ꯍꯪꯉꯤꯁꯤ, ꯑꯗꯨ ꯃꯌꯥꯏꯒꯤꯁꯤ 48 ꯁ꯭ꯀ꯭ꯋꯦꯔ ꯀꯥꯕꯤꯔꯣ꯫ 48 square equal to 16 into x ꯏꯕꯤꯔꯣ ꯁꯨꯃꯥꯏꯅ꯫ ꯑꯗꯨꯗꯤ x ꯄꯨꯊꯣꯛꯀꯦ ꯍꯥꯏ ꯇꯥꯔꯗꯤ 48 ꯏꯟꯇꯨ 48 ꯕꯥꯏ ꯀꯌꯥ ꯇꯥꯔꯦ? 16 ꯏꯀ꯭ꯋꯦꯜ ꯇꯨ x ꯇꯥꯔꯦꯀꯣ꯫ ꯁꯤ 16ꯅ ꯀꯛꯑꯗꯤ ꯀꯌꯥꯅꯣ? 3 ꯇꯔꯨꯛ 18, 3 4꯫ ꯑꯗꯨꯗꯤ x ꯀꯌꯥ ꯇꯥꯔꯦ? 3 ꯃꯉꯥ 24, ꯈꯨꯠꯇ 2, 3 15, 144 ꯇꯥꯔꯦ꯫ ꯑꯟꯁꯔ D ꯇꯥꯔꯦꯀꯣ꯫ ꯁꯨꯃꯥꯏꯅ ꯍꯣꯠꯀꯗꯕ꯫ ꯁꯤ ꯑꯩꯅ ꯅꯣꯏꯗ ꯇꯥꯛꯄꯒꯤ ꯌꯥꯝ ꯁꯥꯡꯕ ꯋꯥꯅꯦꯕ꯫ ꯈꯪꯉꯗꯤ ꯁꯠ ꯁꯠ ꯍꯣꯠꯄ ꯌꯥꯔꯦꯗꯅ꯫ 48 ꯁ꯭ꯀ꯭ꯋꯥꯔ ꯀꯥꯔꯦ, 16ꯅ ꯀꯛꯑꯗꯤ ꯁꯤ 3 ꯇꯥꯔꯦ, 3 ꯏꯟꯇꯨ 48ꯇꯤ 144 ꯇꯥꯔꯦꯅ꯫ ꯑꯗꯨ ꯅꯠꯇ꯭ꯔꯒ ꯌꯥꯝ ꯁꯝꯅ ꯁꯤ ꯏꯟꯇꯨ ꯇꯧꯗꯕꯤ ꯂꯩꯒꯦ ꯍꯥꯏ ꯇꯥꯔꯒꯅ, 3 ꯅꯤꯄꯥꯟ 24, ꯂꯥꯁ ꯗꯤꯖꯤꯠꯇꯣ 4ꯅ ꯂꯣꯏꯕ, ꯌꯨꯅꯤꯠ ꯗꯤꯖꯤꯠꯇꯣ ꯀꯌꯥꯅ ꯂꯣꯏꯕ? ꯌꯨꯅꯤꯠ ꯗꯤꯖꯤꯠꯇꯣ 4ꯅ ꯂꯣꯏꯕ ꯊꯤꯕ ꯌꯥꯏꯑꯕ꯫ ꯀꯃꯥꯏꯅ? ꯁꯤꯅ ꯁꯤ ꯀꯛ 3 ꯇꯥꯔꯦꯕꯀꯣ꯫ ꯑꯗꯨꯒ 3 8 ꯖꯥ 24, 4ꯅ ꯂꯣꯏꯕꯗꯤ ꯑꯃꯨꯛꯇꯪ ꯌꯥꯎ, option D is correct, D for depth ꯍꯥꯏꯅ ꯁꯨꯃꯥꯏꯅ ꯂꯣꯏꯁꯤꯟꯕ ꯌꯥꯏꯑꯕ꯫ ꯑꯔꯣꯏꯕꯁꯤ ꯎꯔꯝꯗ꯭ꯔꯦ꯫ ꯇꯣ, ꯌꯥꯔꯦꯀꯣ꯫ ꯀꯃꯥꯏꯅ ꯍꯥꯏꯕ? 16ꯅ 48ꯇ ꯀꯛꯑꯦ, ꯀꯌꯥ ꯇꯥꯔꯦ? 3 ꯇꯥꯔꯦ꯫ 3ꯒ 48 ꯏꯟꯇꯨꯗ 144 ꯇꯥꯏ꯫ ꯑꯗꯣ 3 8 ꯖꯥ 24ꯅꯦꯕ, 4ꯅ ꯂꯣꯏꯕꯗꯤ D ꯈꯛꯇꯪ ꯌꯥꯎꯋꯦꯗꯅ, ꯑꯗꯨꯅ Dꯁꯦ ꯆꯨꯝꯃꯦꯕ ꯑꯟꯁꯔꯁꯦ꯫ ꯁꯨꯃꯥꯏꯅ ꯍꯣꯠꯀꯗꯕꯀꯣ꯫ SSC GD 2025ꯀꯤ ꯀꯣꯏꯁꯟꯅꯤ꯫ ꯑꯇꯣꯞꯄ ꯑꯃꯨꯛ ꯇꯧꯔꯛꯀꯦ꯫